ꯑꯩꯈꯣꯏ ꯃꯌꯥꯝ ꯈꯟꯅꯕꯗ, ꯑꯣꯅꯔꯦꯕꯜ ꯆꯤꯐ ꯃꯤꯅꯤꯁꯇꯔ ꯌꯥꯎꯅ ꯑꯩꯈꯣꯏ ꯃꯌꯥꯝ ꯈꯟꯅꯕꯗ, ꯑꯍꯥꯟꯕꯒꯤ ꯄ꯭ꯔꯥꯏꯌꯣꯔꯤꯇꯤꯁꯤ IDPꯁꯤꯡꯕꯨ ꯃꯁꯥ ꯃꯁꯥꯅ ꯄꯥꯝꯖꯕ ꯃꯐꯝꯗ ꯂꯩꯍꯟꯕ, ꯍꯜꯍꯟꯕ ꯍꯥꯏꯕꯒꯤ ꯈꯣꯡꯊꯥꯡꯗꯨꯗ ꯂꯧꯈꯠꯂꯛꯄꯒꯤ ꯈꯣꯡꯊꯥꯡ ꯑꯃ ꯑꯣꯏꯅ ꯑꯊꯨꯕ ꯃꯇꯝꯗ ꯁꯥꯟꯇꯤꯒꯤ ꯂꯝꯕꯤꯁꯤ ꯂꯥꯛꯑꯅꯤ ꯍꯥꯏꯕꯁꯤ ꯑꯩꯈꯣꯏꯅ ꯎꯕ ꯐꯪꯖꯔꯦ꯫ ꯑꯩꯅ ꯑꯣꯐꯤꯁꯤꯌꯦꯜꯂꯤ ꯑꯣꯏꯅ ꯍꯥꯏꯗ꯭ꯔꯒꯁꯨ ꯂꯝꯕꯤ ꯆꯠꯄ ꯌꯥꯗꯕꯁꯤꯡ ꯌꯥꯔꯛꯑꯒꯅꯤ꯫ ꯑꯊꯨꯕ ꯃꯇꯝꯒꯤ ꯃꯅꯨꯡꯗ ꯑꯣꯅꯔꯦꯕꯜ ꯆꯤꯐ ꯃꯤꯅꯤꯁꯇꯔꯅ ꯑꯩꯈꯣꯏꯒꯤ ꯍꯟꯗꯛ ꯑꯥꯎꯠ ꯑꯣꯐ ꯁ꯭ꯇꯦꯁꯟ ꯑꯣꯏꯒꯗꯕ ꯃꯇꯦꯛ ꯈꯔꯁꯤ ꯍꯜꯂꯛꯑꯒꯗꯤ ꯑꯆꯧꯕ ꯆꯦꯟꯖ ꯑꯃ ꯑꯩꯈꯣꯏꯗ ꯂꯥꯛꯀꯅꯤ ꯍꯥꯏꯅ ꯑꯩꯈꯣꯏꯅ ꯑꯁꯥ ꯇꯧꯏ꯫ ꯃꯁꯤꯒꯤ ꯄ꯭ꯔꯣꯒ꯭ꯔꯥꯝꯁꯤ ꯌꯥꯝꯅ ꯐꯖꯅ ꯁꯤꯟꯕ, ꯌꯥꯝꯅ ꯅꯨꯡꯉꯥꯏꯕ ꯄ꯭ꯔꯣꯒ꯭ꯔꯥꯝ ꯑꯃꯅꯤ ꯍꯥꯏꯅ ꯑꯩꯅ ꯐꯤꯜ ꯇꯧꯏ꯫ ꯀꯔꯤ ꯃꯔꯝꯒꯤꯅꯣ ꯍꯥꯏꯕꯗ, ꯍꯧꯖꯤꯛ ꯑꯅꯧꯕ ꯁꯔꯀꯥꯔ ꯑꯁꯤꯅ, ꯑꯅꯧꯕ ꯂꯤꯗꯔꯁꯤꯞ, ꯑꯣꯅꯔꯦꯕꯜ ꯆꯤꯐ ꯃꯤꯅꯤꯁꯇꯔ ꯁ꯭ꯔꯤ Y ꯈꯦꯝꯆꯥꯟꯒꯤ ꯃꯤꯠꯌꯦꯡ ꯃꯈꯥꯗ ꯑꯩꯈꯣꯏ ꯃꯅꯤꯄꯨꯔꯗ ꯊꯣꯛꯏꯕ, ꯍꯧꯈ꯭ꯔꯕ ꯂꯥꯏꯕꯛ ꯊꯤꯕ ꯊꯧꯗꯣꯛꯁꯤꯡ ꯑꯁꯤ ꯂꯣꯏꯁꯤꯟꯅꯕꯒꯤ ꯌꯥꯝꯅ ꯌꯥꯡꯅ ꯍꯣꯠꯅꯔꯤꯕ ꯑꯗꯨꯒꯨꯝꯕ ꯃꯈꯜ ꯑꯃꯅꯤ꯫ ꯑꯩꯈꯣꯏ ꯃꯌꯥꯝ ꯈꯟꯅꯕꯗ, ꯑꯣꯅꯔꯦꯕꯜ ꯆꯤꯐ ꯃꯤꯅꯤꯁꯇꯔ ꯌꯥꯎꯅ ꯑꯩꯈꯣꯏ ꯃꯌꯥꯝ ꯈꯟꯅꯕꯗ, ꯑꯍꯥꯟꯕꯒꯤ ꯄ꯭ꯔꯥꯏꯌꯣꯔꯤꯇꯤꯁꯤ IDPꯁꯤꯡꯕꯨ ꯃꯁꯥ ꯃꯁꯥꯅ ꯄꯥꯝꯖꯕ ꯃꯐꯝꯗ ꯂꯩꯍꯟꯕ, ꯍꯜꯍꯟꯕ ꯍꯥꯏꯕꯒꯤ ꯈꯣꯡꯊꯥꯡꯗꯨꯗ ꯂꯧꯈꯠꯂꯛꯄꯒꯤ ꯈꯣꯡꯊꯥꯡ ꯑꯃ ꯑꯣꯏꯅ ꯑꯊꯨꯕ ꯃꯇꯝꯗ ꯁꯥꯟꯇꯤꯒꯤ ꯂꯝꯕꯤꯁꯤ ꯂꯥꯛꯑꯅꯤ ꯍꯥꯏꯕꯁꯤ ꯑꯩꯈꯣꯏꯅ ꯎꯕ ꯐꯪꯖꯔꯦ꯫ ꯑꯩꯅ ꯑꯣꯐꯤꯁꯤꯌꯦꯜꯂꯤ ꯑꯣꯏꯅ ꯍꯥꯏꯗ꯭ꯔꯒꯁꯨ ꯂꯝꯕꯤ ꯆꯠꯄ ꯌꯥꯗꯕꯁꯤꯡ ꯌꯥꯔꯛꯑꯒꯅꯤ꯫ ꯑꯊꯨꯕ ꯃꯇꯝꯒꯤ ꯃꯅꯨꯡꯗ ꯑꯣꯅꯔꯦꯕꯜ ꯆꯤꯐ ꯃꯤꯅꯤꯁꯇꯔꯅ ꯑꯩꯈꯣꯏꯒꯤ ꯍꯟꯗꯛ ꯑꯥꯎꯠ ꯑꯣꯐ ꯁ꯭ꯇꯦꯁꯟ ꯑꯣꯏꯒꯗꯕ ꯃꯇꯦꯛ ꯈꯔꯁꯤ ꯍꯜꯂꯛꯑꯒꯗꯤ ꯑꯆꯧꯕ ꯆꯦꯟꯖ ꯑꯃ ꯑꯩꯈꯣꯏꯗ ꯂꯥꯛꯀꯅꯤ ꯍꯥꯏꯅ ꯑꯩꯈꯣꯏꯅ ꯑꯁꯥ ꯇꯧꯏ꯫ ꯑꯗꯨꯅ IDPꯁꯤꯡꯒꯤ ꯑꯋꯥꯕꯁꯤ ꯌꯥꯝ ꯀꯨꯏꯅ ꯂꯩꯔꯔꯣꯏ ꯍꯥꯏꯕꯒꯤ ꯑꯩꯒꯤ ꯑꯁꯥꯗꯨ ꯊꯝꯖꯕꯅꯤ, ꯑꯩꯒꯤ ꯄꯔꯁꯣꯅꯦꯜ ꯚ꯭ꯌꯨꯗꯨ ꯊꯝꯖꯕꯅꯤ꯫ ꯑꯗꯨꯅ ꯃꯔꯝ ꯑꯣꯏꯔꯒ ꯑꯩꯈꯣꯏꯅ ꯉꯁꯤ ꯁꯔꯀꯥꯔꯅ ꯄꯤꯔꯤꯕ ꯁ꯭ꯀꯤꯝꯁꯤꯡ ꯑꯁꯤ ꯑꯩꯈꯣꯏ ꯉꯁꯤ ꯍꯧꯖꯤꯛ ꯑꯩꯈꯣꯏ ꯔꯦꯁꯄꯦꯛꯇꯦꯠ DCꯅꯁꯨ ꯊꯝꯕꯤꯔꯝꯃꯦ꯫ ꯑꯗꯨꯅ ꯃꯁꯤ ꯑꯩꯈꯣꯏ ꯅꯤꯌꯣꯝ ꯆꯨꯝꯅ ꯁꯤꯖꯤꯟꯅꯕꯤꯔꯒ IDPꯁꯤꯡꯕꯨ ꯃꯤꯌꯥꯝꯅ, ꯂꯝꯗꯝꯁꯤꯒꯤ ꯃꯅꯤꯄꯨꯔꯒꯤ ꯃꯤꯌꯥꯝꯅ ꯃꯈꯣꯏꯒꯤꯗꯃꯛꯇ ꯅꯨꯡꯁꯤꯅ ꯈꯟꯕꯅ, ꯅꯨꯡꯁꯤꯕꯗꯨ ꯂꯩꯕꯅ ꯃꯔꯝ ꯑꯣꯏꯔꯒ ꯁꯦꯟꯇꯔꯒꯤ ꯂꯤꯗꯔꯁꯤꯡꯅ ꯈꯪꯉꯒ ꯑꯩꯈꯣꯏ ꯉꯁꯤꯒꯤ ꯑꯩꯈꯣꯏꯒꯤ ꯃꯅꯤꯄꯨꯔꯒꯤ ꯑꯐꯕ ꯂꯤꯗꯔ ꯑꯃ ꯈꯟꯕꯤꯔꯛꯇꯅ ꯉꯁꯤꯗꯤ ꯐꯣꯀꯁꯁꯤ IDPꯗ ꯍꯥꯟꯅ ꯊꯝꯃꯒ ꯁꯣꯂꯨꯁꯟꯁꯤ ꯄꯨꯔꯛꯑꯀꯥꯟꯗ ꯃꯅꯤꯄꯨꯔ ꯁꯥꯟꯇꯤ ꯂꯩꯒꯅꯤ ꯍꯥꯏꯕꯒꯤ ꯑꯁꯥꯗꯨꯗ ꯌꯥꯝ ꯌꯥꯡꯅ ꯆꯪꯁꯤꯟꯕꯅ ꯃꯔꯝ ꯑꯣꯏꯔꯒ ꯑꯩꯈꯣꯏ ꯑꯊꯨꯕ ꯃꯇꯝꯗ ꯃꯤꯌꯥꯝꯒꯤ ꯑꯋꯥ ꯑꯅꯥ, ꯃꯌꯥꯝꯅ ꯁꯨꯛ ꯀꯨꯏꯅ ꯁꯥꯡꯅ ꯈꯥꯡꯕꯤꯔꯤꯕ ꯄꯨꯝꯅꯃꯛꯁꯦ ꯇꯦꯜꯂꯕ ꯃꯇꯝꯁꯤꯗ ꯀꯣꯛꯑꯅꯤ ꯍꯥꯏꯕ ꯋꯥꯐꯝ ꯇꯦꯟꯇꯛꯄꯁꯤ ꯊꯝꯖꯔꯒ ꯃꯌꯥꯝ ꯄꯨꯝꯅꯃꯛꯄꯨ ꯈꯨꯔꯨꯝꯖꯔꯤ꯫ Thank you.